Ninthang Creative Artists Association gi chumthang gi inapi hairiba shumang kumai ase ninthang kumai gi nipani chanba nimita unkre Aku
ꯁꯦ ꯉꯥꯎꯔꯦ ꯍꯧꯈꯤꯕ ꯊꯥ ꯑꯅꯤꯗꯁꯨ ꯑꯩꯅ ꯄꯨꯔꯛꯈ꯭ꯔꯦꯗꯅ ꯆꯨꯝꯃꯤ ꯆꯨꯝꯃꯤ ꯂꯩꯇꯗꯅ ꯇꯧꯕꯁꯤꯗ ꯅꯪ ꯂꯥꯛꯄꯗꯨ ꯍꯜꯂꯛꯑꯒꯅꯦ ꯀꯔꯤ ꯇꯥꯟꯅꯔꯁꯤ ꯐꯔꯦꯅꯦ ꯑꯗꯣ ꯍꯣꯔꯦꯟ ꯇꯥꯛꯄꯗꯨ ꯂꯥꯛꯑꯒ ꯁꯣꯏꯕꯗꯤ ꯀꯝꯗꯧꯕ ꯁꯣꯏꯔꯕꯗꯤꯅꯦ ꯑꯩꯕꯨ ꯐꯠꯇꯦ ꯍꯥꯏꯒꯅꯨ ꯑꯩꯁꯨ ꯄ꯭ꯔꯥꯏꯚꯦꯠ ꯁ꯭ꯀꯨꯜꯒꯤ ꯑꯣꯖꯥ ꯃꯆꯥ ꯑꯃ ꯑꯣꯏꯖꯔꯒ ꯌꯨꯝꯁꯦ ꯄꯨꯖꯔꯤꯕꯅꯦ ꯁꯣꯏꯔꯦ ꯅꯪ ꯂꯥꯛꯄꯗꯨ ꯂꯥꯛꯑꯒꯅꯦ ꯁꯣꯏꯗꯅ ꯄꯤꯔꯒ ꯊꯧꯏꯀꯣ ꯉꯥꯏꯍꯥꯛꯇꯪ ꯉꯥꯏꯁꯤ ꯂꯥꯛꯈꯤꯔꯣꯏꯗ꯭ꯔꯕ ꯃꯍꯥꯛꯀꯤ ꯌꯨ ꯉꯥꯎꯕ ꯑꯣꯏꯔꯨꯕ ꯌꯥꯏ ꯀꯩꯅꯣ ꯃꯇꯝꯗꯤ ꯃꯣꯏ ꯌꯧꯔꯛꯑꯦ ꯂꯥꯛꯄꯁꯤꯗ ꯀꯩꯅꯣ ꯑꯩꯅ ꯍꯩ ꯃꯍꯤꯗꯣ ꯈꯔ ꯍꯥꯞꯄ ꯌꯣꯟꯕꯅꯦ ꯑꯣ ꯀꯔꯤꯅꯣ ꯉꯥ ꯐꯥꯔꯨꯁꯨꯅ ꯆꯠꯈ꯭ꯔꯒ ꯌꯨ ꯉꯥꯎꯔꯒ ꯍꯜꯂꯛꯏꯁꯤꯕꯨ ꯀꯔꯤꯅꯣ ꯁꯤꯕꯨ ꯀꯩꯅꯣꯅꯦ ꯁꯤꯕꯨ ꯁꯛꯇꯥꯕꯅ ꯀꯩꯗꯧꯏꯕ ꯀꯩꯅꯣ ꯍꯥ ꯑꯩꯅ ꯆꯠꯂꯤꯁꯦ ꯑꯗꯨꯝ ꯐꯥꯒꯤꯔ ꯍꯥ ꯁꯤꯕꯨ ꯑꯩꯅ ꯉꯍꯥꯟ ꯇꯧꯔꯨꯕ ꯊꯕꯛꯁꯤꯡꯁꯤ ꯂꯣꯏ ꯊꯥꯗꯣꯛꯑꯣ ꯑꯩꯅ ꯇꯧꯔꯤꯁꯤ ꯑꯩꯅ ꯇꯧꯔꯤꯁꯤ ꯄꯥꯜꯂꯦ ꯄꯥꯜꯂꯦ ꯈꯪꯕ꯭ꯔꯥ ꯅꯪ ꯁꯦꯟꯗꯝꯇ ꯑꯩ ꯑꯣ ꯏꯕꯨꯡꯉꯣ ꯁꯦꯀ꯭ꯔꯦꯇꯔꯤ ꯑꯉꯝꯕ ꯂꯥꯛꯄꯤꯌꯦ ꯌꯦꯡꯕꯤꯌꯣ ꯃꯃꯥꯡꯗ ꯃꯃꯥꯡꯗ ꯌꯦꯡꯉꯣ ꯄꯣꯛꯂꯦꯟ ꯄꯣꯛꯄ ꯑꯥꯔꯇꯤꯁ ꯑꯦꯁꯣꯁꯤꯌꯦꯁꯟꯒꯤ ꯊꯃꯣꯏꯒꯤ ꯂꯟ ꯍꯥꯏꯔꯤꯕ ꯁꯨꯃꯥꯡ ꯀꯨꯝꯍꯩ ꯑꯁꯤ ꯅꯤꯡꯊꯝ ꯀꯨꯝꯍꯩꯒꯤ 8ꯅꯤ ꯆꯟꯕ ꯅꯨꯃꯤꯠꯇ ꯎꯠꯀꯅꯤ